ꯏꯆꯦꯜꯅ ꯀꯜꯂꯒ ꯁꯥ ꯁꯟ ꯇꯧꯕꯗꯣ ꯀꯜꯂꯒ ꯇꯥꯟꯕꯗꯨ ꯅꯨꯡꯉꯥꯏꯇꯦ꯫ ꯏꯁꯥ ꯏꯁꯥꯅ ꯒ꯭ꯌꯥꯟ ꯇꯥꯕꯤꯌꯨ꯫ ꯖꯒꯥꯁꯤ ꯍꯥꯏꯄꯔ ꯁꯦꯟꯁꯤꯇꯤꯞ ꯑꯣꯏꯕ, ꯒꯣꯚꯔꯅꯔꯒꯤ ꯃꯃꯥꯡ ꯑꯣꯏꯕ ꯖꯒꯥꯅꯤ꯫ ꯍꯧꯖꯤꯛ ꯐꯣꯝ ꯊꯥꯕꯅꯆꯤꯡꯕ ꯀꯔꯤꯝꯐꯥꯎ ꯂꯩꯇꯦ꯫ ꯐꯝꯕ ꯌꯥꯗꯦ꯫ ꯏꯁꯥ ꯏꯁꯥꯒꯤ ꯌꯨꯝꯗ ꯆꯠꯄꯤꯔꯣ꯫ ꯑꯗꯣ ꯑꯩꯈꯣꯏꯅꯅꯦ, ꯅꯪꯅꯅꯦ, ꯅꯪꯅ ꯗꯥꯏꯇ ꯂꯣꯏ ꯉꯝꯒꯗ꯭ꯔꯥ? ꯅꯪ ꯍꯣꯔꯦꯟ ꯍꯌꯦꯡ ꯈꯠꯅꯕ ꯈꯣꯠꯅꯕ ꯅꯪ ꯂꯣꯏ ꯗꯥꯏꯇ ꯂꯧ ꯉꯝꯒꯗ꯭ꯔꯥ? ꯔꯤꯁꯛ ꯂꯧ ꯉꯝꯅꯤ ꯍꯥꯏꯗꯤ ꯑꯩꯈꯣꯏ ꯅꯪ ꯔꯤꯁꯛ ꯉꯝꯒꯗ꯭ꯔꯥ? ꯅꯣꯏꯒꯤ ꯂꯤꯁꯇꯣ ꯁꯦꯝꯃꯣꯕꯀꯣ꯫ ꯅꯪꯅ ꯗꯥꯏꯇ ꯂꯧ ꯉꯝꯃꯕꯕ? ꯉꯝꯃꯕꯕ? ꯃꯅꯤꯡꯗ ꯂꯥꯛꯄꯗꯨꯒꯤꯗꯤ ꯑꯩꯈꯣꯏꯅ ꯂꯧꯖ ꯇꯥꯔꯦꯗ ꯑꯩꯈꯣꯏꯅ꯫ ꯑꯗꯨ ꯅꯪꯅ ꯉꯝꯃꯕꯕ? ꯂꯥꯛꯑꯦꯕꯀꯣ꯫ ꯁꯤ ꯀꯅꯥꯅ ꯂꯤꯁ ꯁꯦꯝꯃꯝꯃꯤꯅꯣꯅ ꯅꯪ ꯂꯤꯁ ꯂꯧ ꯉꯝꯒꯗ꯭ꯔꯥ? ꯑꯗꯨ ꯍꯥꯏꯅꯁꯤꯅꯦ꯫ ꯑꯗꯨ ꯍꯥꯏꯅꯁꯤꯅꯦ꯫ ꯍꯣꯏꯕ, ꯅꯪꯅ ꯂꯤꯁ ꯁꯦꯝꯃꯤꯁꯦ ꯅꯪ ꯗꯥꯏꯇ ꯂꯧ ꯉꯝꯃꯗ꯭ꯔꯥ ꯍꯥꯏꯕ? ꯃꯤꯒꯤ ꯑꯣꯊꯣꯔꯤꯇꯤ ꯍꯥꯏꯕ ꯑꯃ ꯂꯩꯔꯤ, ꯃꯤ ꯇꯧꯖꯔꯛꯀꯅꯤ, ꯅꯣꯏꯅ ꯈꯨꯗꯛ ꯈꯨꯗꯛ ꯁꯦꯝꯒꯅꯨ ꯍꯥꯏꯕ꯫ ꯇꯧꯔꯣ, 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 ꯇꯧꯕꯤꯔꯣ꯫ ꯑꯩꯈꯣꯏ ꯈꯟꯅꯔꯛꯀꯅꯦꯕꯀꯣ꯫ ꯑꯗꯨꯏ ꯁꯔꯨꯛꯅꯦ, ꯁꯤꯗ ꯄꯨꯟꯕꯤꯔꯅꯨ ꯍꯥꯏꯕꯅꯦ ꯉꯁꯥꯏ ꯍꯥꯏꯔꯤꯁꯦ꯫ ꯍꯥꯏꯔꯣ, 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 ꯍꯥꯏꯔꯣ꯫ ꯁꯥꯔꯗꯤ ꯉꯥꯏꯍꯥꯛ ꯂꯩꯔ ꯑꯃꯨꯛ ꯄꯨꯟꯁꯤꯜꯂꯛꯑꯅꯤ꯫ ꯍꯥꯏꯗꯣꯛꯄꯤꯔꯣ, ꯃꯌꯥꯝꯗꯣ ꯍꯥꯏꯗꯣꯛꯄꯤꯔꯣ꯫ ꯐꯖꯅ ꯍꯥꯏꯔꯁꯤꯗꯅꯦ, ꯐꯖꯅ ꯍꯥꯏꯗꯣꯛꯑꯣ꯫ ꯑꯝꯇ ꯁꯨꯃꯥꯏꯅ ꯇꯧꯔꯁꯦ꯫ ꯍꯣꯔꯦꯟ ꯍꯦꯟꯅ ꯋꯥꯔꯅꯤ꯫ ꯍꯣꯏ, ꯁꯦꯝꯃꯔꯣꯏꯒꯦꯕ꯫ ꯍꯣꯔꯦꯟ ꯄꯨꯡ ꯀꯌꯥ ꯁ꯭ꯋꯥꯏꯗꯒꯤ ꯍꯧꯗꯣꯏꯅꯣ? ꯂꯩꯅꯈ꯭ꯔꯒꯦꯕ, ꯅꯠꯇ꯭ꯔꯗꯤ ꯍꯣꯔꯦꯟ ꯃꯤ ꯌꯥꯝ ꯈꯠꯂꯅꯤ꯫ ꯉꯥꯏꯍꯥꯛ ꯂꯩꯔ ꯑꯃꯨꯛ ꯖꯣꯔ ꯄꯨꯟꯁꯤꯜꯂꯛꯑꯅꯦꯕ ꯑꯃꯨꯛ꯫ ꯊꯥꯗꯣꯛꯇꯥꯔꯒꯦ꯫ ꯂꯣꯏ ꯊꯣꯛꯈ꯭ꯔꯒꯦꯕ꯫ ꯉꯥꯏꯍꯥꯛ ꯂꯩꯔ ꯂꯣꯏ ꯄꯨꯟꯁꯤꯜꯂꯛꯑꯅꯤ꯫ ꯍꯣꯔꯦꯟ ꯂꯥꯛꯆꯔꯒꯦ, ꯑꯣꯖꯥ ꯁꯥꯔ ꯍꯥꯏꯕ ꯃꯇꯝꯗ ꯂꯥꯛꯆꯔꯒꯦ꯫ ꯄꯨꯟꯁꯤꯜꯂꯛꯑꯅꯤ꯫ ꯑꯃꯨꯛ ꯋꯥ ꯋꯥ ꯇꯧꯔꯅꯦꯕ꯫ ꯑꯗꯨꯅ ꯍꯦꯟꯅ ꯋꯥꯔꯅꯦꯕ꯫ ꯑꯗꯨꯅ ꯍꯦꯟꯅ ꯐꯣꯝ ꯊꯥꯕ ꯊꯥꯗꯕꯗꯣ ꯑꯗꯨ ꯁ꯭ꯀꯨꯜ ꯑꯣꯊꯣꯔꯤꯇꯤꯒ ꯑꯦꯖꯨꯀꯦꯁꯟ ꯗꯤꯄꯥꯔꯠꯃꯦꯟꯒ ꯇꯧꯕꯤꯔꯣ꯫ ꯑꯩꯈꯣꯏ ꯂꯥꯛꯏꯁꯤꯗꯤ ꯁꯤꯒꯤ ꯒꯚꯔꯅꯔ ꯃꯃꯥꯡꯅꯤꯀꯣ, ꯅꯨꯡꯗꯥꯡ ꯃꯇꯝꯅꯤ, ꯍꯧꯖꯤꯛ ꯐꯣꯝ ꯊꯥꯕꯁꯨ ꯅꯠꯇꯦ, ꯁꯤꯗ ꯃꯤ ꯄꯨꯟꯁꯤꯟꯕꯤꯒꯅꯨ ꯍꯥꯏꯕꯅꯤ꯫ ꯉꯁꯥꯏꯗꯤ ꯑꯩꯈꯣꯏ ꯀꯌꯥꯔꯛ ꯁꯨꯔꯦ ꯍꯥꯏꯁꯦ? ꯃꯥꯅꯦ, ꯃꯥꯅꯦ꯫ ꯑꯗꯨꯝ ꯁꯤꯟꯖꯔꯒꯦ, ꯑꯩꯈꯣꯏ ꯀꯣꯟꯖꯔꯒꯦ꯫ ꯂꯤꯁ ꯑꯩꯈꯣꯏ ꯂꯤꯁ ꯑꯝꯇꯪ ꯁꯦꯝꯖꯔꯒꯦ꯫ ꯃꯥꯅꯦ, ꯃꯥꯅꯦ, ꯃꯥꯅꯦ꯫ ꯍꯧꯖꯤꯛ ꯁꯟꯗꯣꯔꯛꯏꯕꯅꯤ, ꯂꯩꯔꯤꯕ ꯐꯤꯕꯝꯁꯤ ꯌꯦꯡꯉꯨꯅꯦ꯫ ꯑꯗꯣ ꯁꯤ ꯂꯤꯁ ꯁꯦꯝꯕꯗꯨꯁꯨ ꯇꯣꯛꯑꯒꯦꯕ꯫ ꯇꯧꯕꯤꯔꯤꯁꯦ ꯀꯃꯥꯏꯅ ꯇꯧꯕꯅꯣ? ꯂꯤꯁ ꯁꯦꯝꯕꯗꯨꯁꯨ ꯇꯣꯛꯑꯒꯦꯕ꯫ ꯑꯣꯖꯥ, ꯁꯤ ꯑꯃꯈꯛꯇ ꯑꯩ ꯌꯥꯔꯣꯏꯕ꯫ ꯑꯩꯈꯣꯏꯅ ꯗꯥꯏꯇ ꯄꯨ ꯉꯝꯗꯦ ꯍꯥꯏꯕꯅꯦꯃꯤ꯫ ꯅꯠꯇꯦ, ꯆꯠꯈ꯭ꯔꯒꯦꯕ, ꯑꯩꯈꯣꯏ ꯊꯣꯛꯈ꯭ꯔꯒꯦꯕ꯫ ꯑꯗꯨ ꯍꯧꯒꯠꯍꯜꯂꯒꯦꯕ꯫ ꯑꯗꯨ ꯄꯨꯡ ꯀꯌꯥ ꯁ꯭ꯋꯥꯏꯗꯒꯤ ꯂꯥꯛꯍꯜꯂꯨꯒꯦ? ꯁꯤ ꯑꯗꯨꯝ ꯍꯥꯏꯕꯤꯔꯛꯑꯣ꯫ ꯑꯩ ꯀꯩꯅꯣꯝ ꯍꯥꯏꯖꯒꯦ꯫ ꯁꯤ ꯑꯗꯨꯒꯤ ꯄꯣꯠꯇꯣ ꯑꯩꯈꯣꯏꯅ ꯍꯥꯏꯕ